بسم الله الرحمن الرحيم. الحمد لله رب العالمين، والصلاة والسلام على رسوله الكريم. أما بعد. ꯑꯜꯂꯥꯍ ꯇꯕꯥꯔꯛ ꯇꯥꯂꯥꯅ ꯑꯩꯈꯣꯏ ꯈꯨꯗꯤꯡꯃꯛꯀꯤ ꯔꯣꯖꯥꯕꯨ ꯀꯕꯨꯜ ꯇꯧꯕꯤꯕ ꯑꯣꯏꯁꯅꯨ, ꯑꯃꯁꯨꯡ ꯑꯩꯈꯣꯏꯅ ꯁꯣꯟꯈ꯭ꯔꯤꯕ ꯇꯔꯥꯋꯤ, ꯑꯩꯈꯣꯏꯅ ꯇꯧꯈ꯭ꯔꯤꯕ ꯇꯤꯂꯥꯋꯠ, ꯇꯁꯕꯤꯍ ꯄꯨꯝꯅꯃꯛ ꯑꯜꯂꯥꯍ ꯇꯕꯥꯔꯛ ꯇꯥꯂꯥꯅ ꯃꯍꯥꯛꯀꯤ ꯊꯧꯖꯥꯜꯗꯒꯤ ꯀꯕꯨꯜ ꯇꯧꯕꯤꯕ ꯑꯣꯏꯁꯅꯨ꯫ ꯔꯃꯖꯥꯟ ꯃꯨꯕꯥꯔꯛꯀꯤ ꯑꯔꯣꯏꯕ ꯅꯨꯃꯤꯠꯁꯤꯡ ꯖꯍꯟꯅꯝꯗꯒꯤ ꯑꯜꯂꯥꯍ ꯇꯕꯥꯔꯛ ꯇꯥꯂꯥꯅ ꯃꯤꯑꯣꯏ ꯀꯌꯥ ꯀꯌꯥꯕꯨ ꯀꯟꯕꯤ ꯍꯥꯏꯔꯤꯕ, ꯑꯃꯁꯨꯡ "اللهم أجرني من النار", ꯌꯥ ꯑꯜꯂꯥꯍ, ꯅꯍꯥꯛꯅ ꯑꯩꯕꯨ ꯖꯍꯟꯅꯝꯗꯒꯤ ꯀꯟꯕꯤꯌꯨ ꯍꯥꯏꯅ, ꯗꯣꯖꯈꯇꯒꯤ ꯀꯟꯕꯤꯌꯨ ꯍꯥꯏꯅ ꯅꯤꯍꯧ ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯕ ꯅꯨꯃꯤꯠꯁꯤꯡ ꯑꯗꯨꯅꯤ ꯉꯁꯤ ꯆꯠꯂꯤꯕ ꯅꯨꯃꯤꯠ ꯑꯁꯤ꯫ ꯌꯥꯝꯅ ꯂꯥꯏꯕꯛ ꯐꯕꯅꯤ, ꯑꯜꯂꯥꯍ ꯇꯕꯥꯔꯛ ꯇꯥꯂꯥꯅ ꯑꯁꯤꯒꯨꯝꯂꯕ ꯇꯥꯟꯖꯥ, ꯑꯁꯤꯒꯨꯝꯂꯕ ꯃꯇꯤꯛ ꯃꯒꯨꯟ ꯂꯩꯕ ꯅꯨꯃꯤꯠꯁꯤꯡ ꯑꯁꯤ ꯑꯜꯂꯥꯍꯅ ꯑꯩꯈꯣꯏꯗ ꯐꯪꯍꯟꯕꯤꯕ ꯑꯁꯦ꯫ ꯃꯔꯝꯗꯤ ꯀꯅꯥ ꯀꯅꯥꯒꯨꯝꯕ ꯃꯔꯥꯏꯕꯛ ꯊꯤꯕ ꯈꯔꯗꯤ ꯇꯧꯕꯥꯒꯤ ꯇꯥꯟꯖꯥ ꯐꯪꯗꯕꯤꯗ ꯃꯣꯠ ꯑꯣꯏꯕ ꯀꯌꯥ ꯑꯃꯁꯨ ꯌꯥꯎꯏ꯫ ꯇꯣꯕꯥꯒꯤ ꯇꯥꯟꯖꯥ ꯐꯪꯍꯧꯗꯕ ꯑꯃꯁꯨꯡ ꯇꯣꯕꯥ ꯇꯧꯍꯧꯗꯕꯤꯗ ꯁꯤꯕꯁꯤꯡ ꯑꯗꯨ ꯎꯁꯨꯜ ꯑꯃꯗꯤ ꯅꯤꯌꯝꯒꯤ ꯃꯇꯨꯡ ꯏꯟꯅꯗꯤ ꯃꯈꯣꯏꯁꯦ ꯃꯔꯥꯏꯕꯛ ꯊꯤꯔꯕꯁꯤꯡꯒꯤ ꯃꯅꯨꯡꯗꯒꯤꯅꯦꯕ꯫ ꯑꯜꯂꯥꯍꯅ ꯀꯣꯛꯄꯤꯈꯤꯕ ꯇꯥꯔꯒꯗꯤ ꯑꯜꯂꯥꯍꯒꯤ ꯈꯨꯁꯤꯅꯤ, ꯑꯗꯨ ꯑꯩꯈꯣꯏꯒꯤ ꯏꯊꯧ ꯅꯠꯇꯦ꯫ ꯑꯗꯨꯕꯨ ꯑꯜꯂꯥꯍꯅ ꯁꯦꯝꯃꯤꯕ ꯀꯥꯅꯨꯟ ꯑꯁꯤꯒꯤ ꯃꯇꯨꯡ ꯏꯟꯅꯗꯤ ꯃꯍꯥꯛꯁꯤ ꯃꯔꯥꯏꯕꯛ ꯊꯤꯕꯁꯤꯡꯒꯤ ꯃꯅꯨꯡꯗ ꯆꯜꯂꯦ, ꯇꯣꯕꯥꯒꯤ ꯆꯥꯟꯁ ꯐꯪꯍꯧꯗꯕꯤꯗ, ꯇꯥꯟꯖꯥ ꯐꯪꯗꯕꯤꯗ ꯁꯤꯈꯤꯕꯁꯤꯡ ꯑꯁꯤ꯫ ꯑꯗꯨꯕꯨ ꯑꯜꯂꯥꯍꯅ ꯑꯩꯈꯣꯏꯕꯨ ꯉꯁꯤ ꯑꯁꯤꯒꯨꯝꯂꯕ ꯅꯨꯃꯤꯠꯁꯤꯡ ꯑꯁꯤ ꯐꯪꯍꯟꯕꯤꯔꯒ ꯇꯣꯕꯥ ꯑꯃꯁꯨꯡ ꯗꯣꯖꯈꯇꯒꯤ ꯀꯟꯕꯤꯅꯕꯒꯤ, ꯅꯤꯖꯍꯧꯅꯕꯒꯤ ꯇꯥꯟꯖꯥ ꯑꯁꯤ ꯑꯜꯂꯥꯍ ꯇꯕꯥꯔꯛꯅ ꯐꯪꯍꯟꯕꯤꯔꯤ꯫ ꯃꯁꯤ ꯑꯩꯈꯣꯏꯅ ꯃꯁꯤ ꯀꯗꯔ ꯇꯧꯍꯧꯒꯗꯕꯅꯤ ꯑꯃꯁꯨꯡ ꯃꯁꯤꯒꯤ ꯇꯥꯟꯖꯥ ꯑꯁꯤꯕꯨ ꯒꯅꯤꯃꯠꯅꯤ ꯑꯃꯁꯨꯡ ꯑꯩꯈꯣꯏꯒꯤꯗꯃꯛꯇ ꯌꯥꯝꯅ ꯂꯥꯏꯕꯛ ꯐꯕꯅꯤ ꯍꯥꯏꯅ ꯈꯜꯂꯒ ꯑꯜꯂꯥꯍꯗ ꯗꯣꯖꯈꯇꯒꯤ ꯀꯟꯕꯤꯅꯕ ꯑꯃꯁꯨꯡ ꯑꯩꯈꯣꯏꯒꯤ ꯍꯧꯈꯤꯕ ꯒꯨꯅꯥ ꯈꯨꯗꯤꯡꯃꯛ ꯑꯃꯁꯨꯡ ꯂꯥꯛꯀꯗꯧꯔꯤꯕ ꯒꯨꯅꯥ ꯈꯨꯗꯤꯡꯃꯛ, ꯑꯩꯅ ꯅꯤꯡꯁꯤꯡꯉꯤꯕ ꯅꯤꯡꯁꯤꯡꯗ꯭ꯔꯕ ꯒꯨꯅꯥ ꯈꯨꯗꯤꯡꯃꯛ, ꯌꯥ ꯑꯜꯂꯥꯍ, ꯅꯪꯅ ꯀꯣꯛꯊꯣꯛꯄꯤꯌꯨ ꯍꯥꯏꯅ ꯑꯜꯂꯥꯍꯗ ꯅꯤꯖꯍꯧꯒꯗꯕ ꯑꯗꯨꯒꯨꯝꯂꯕ ꯅꯨꯃꯤꯠꯁꯤꯡ꯫ ꯀꯔꯤꯒꯨꯝꯕ ꯁꯤ ꯅꯤꯖꯍꯧꯕ ꯇꯥꯔꯒꯗꯤ, ꯍꯥꯏꯖꯍꯧꯕ ꯇꯥꯔꯒꯗꯤ, ꯑꯩꯈꯣꯏ ꯂꯥꯏꯕꯛ ꯐꯕꯁꯤꯡ ꯑꯗꯨꯒꯤ ꯃꯅꯨꯡꯗ ꯑꯜꯂꯥꯍꯅ ꯆꯜꯍꯟꯕꯤꯒꯅꯤ꯫ ꯑꯜꯂꯥꯍꯅ ꯑꯩꯈꯣꯏ ꯈꯨꯗꯤꯡꯃꯛꯄꯨ ꯆꯜꯍꯟꯕꯤꯕ ꯁꯣꯏꯗꯅꯨ꯫ ꯑꯅꯤꯁꯨꯕ ꯋꯥꯐꯝ ꯑꯃꯅ, ꯃꯦꯔꯥ ꯃꯣꯍꯇꯔꯝ, ꯑꯩꯈꯣꯏꯒꯤ ꯏꯊꯛꯇ ꯑꯜꯂꯥꯍꯒꯤ ꯃꯥꯏꯀꯩꯗꯒꯤ ꯐꯔꯖ ꯑꯣꯏꯕ ꯄꯣꯠꯂꯝꯁꯤꯡ, ꯅꯃꯥꯖ, ꯔꯣꯖꯥ ꯑꯁꯤꯅꯆꯤꯡꯕ, ꯑꯁꯤꯒꯤ ꯃꯅꯨꯡꯗ ꯖꯀꯥꯠꯁꯨ ꯑꯃꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯇꯥꯡꯗ ꯂꯥꯛꯏ ꯀꯔꯤꯅ, ꯔꯃꯖꯥꯅꯨꯜ ꯃꯨꯕꯥꯔꯛ ꯂꯥꯛꯑꯝꯗꯥꯏꯗꯒꯤ ꯍꯧꯅ, ꯔꯃꯖꯥꯅꯨꯜ ꯃꯨꯕꯥꯔꯛ ꯂꯥꯛꯀꯗꯧꯔꯦ ꯍꯥꯏꯅ ꯔꯖꯕ ꯑꯃꯁꯨꯡ ꯁꯥꯕꯥꯟ ꯊꯥꯁꯦ ꯍꯧꯔꯛꯄ ꯃꯇꯝꯗ ꯑꯜꯂꯥꯍꯒꯤ ꯅꯕꯤꯗꯤ ꯃꯍꯥꯛꯉꯣꯟꯗ ꯂꯩꯔꯝꯕ ꯃꯥꯜ ꯆꯥꯡ ꯑꯃꯁꯨꯡ ꯁꯍꯥꯕꯥꯏ ꯀꯦꯔꯥꯝꯁꯤꯡꯁꯨ ꯃꯈꯣꯏꯗ ꯂꯩꯕ ꯃꯥꯜ ꯆꯥꯡ ꯄꯨꯝꯅꯃꯛꯀꯤ ꯖꯀꯥꯠ ꯄꯤꯊꯣꯛꯅꯕꯒꯤ ꯋꯥꯈꯜ ꯇꯧꯔꯝꯃꯤ꯫ ꯑꯩꯈꯣꯏꯁꯨ ꯑꯁꯤꯒꯨꯝꯕ ꯔꯃꯖꯥꯟ ꯃꯨꯕꯥꯔꯛꯀꯤ ꯊꯥ ꯑꯁꯤ ꯑꯁꯦꯡꯕꯒꯤ ꯑꯣꯏꯅꯗꯤ ꯖꯀꯥꯠ ꯄꯤꯊꯣꯛꯅꯕꯒꯤ ꯊꯥ, ꯑꯈꯟꯅꯕ ꯊꯥꯗꯨꯗꯤ ꯅꯠꯇꯦꯕ꯫ ꯔꯣꯖꯥꯒꯤ ꯊꯥꯅꯤ, ꯃꯁꯤꯒꯤ ꯊꯥ ꯑꯁꯤ ꯒꯨꯅꯥ ꯀꯣꯛꯊꯣꯛꯍꯜꯍꯧꯅꯕ ꯊꯥꯅꯤ꯫ ꯑꯗꯨꯕꯨ ꯃꯨꯁꯜꯃꯥꯟꯁꯤꯡ ꯑꯌꯥꯝꯕꯅ ꯃꯁꯤꯒꯤ ꯊꯥ ꯑꯁꯤꯗ ꯖꯀꯥꯠ ꯄꯤꯊꯣꯛꯅꯩ꯫ ꯑꯗꯨꯅ ꯃꯔꯝ ꯑꯣꯏꯔꯒ ꯖꯀꯥꯠꯀꯤ ꯃꯁꯂꯥ ꯑꯁꯤ ꯑꯩꯈꯣꯏ ꯇꯉꯥꯏ ꯐꯗꯅ ꯈꯪꯖꯤꯟꯕ ꯗꯔꯀꯥꯔ ꯑꯣꯏ꯫ ꯖꯀꯥꯠꯁꯤ ꯃꯦꯔꯦ ꯃꯣꯍꯇꯔꯝ ꯑꯩꯈꯣꯏꯗ ꯅꯃꯥꯖ ꯃꯇꯝ ꯃꯉꯥ ꯐꯔꯖ ꯑꯣꯏꯔꯤꯕ ꯑꯁꯤꯒꯨꯝꯅ, ꯑꯃꯁꯨꯡ ꯔꯣꯖꯥ ꯑꯩꯈꯣꯏꯗ ꯐꯔꯖ ꯑꯣꯏꯔꯤꯕ ꯑꯁꯤꯒꯨꯝꯅ, ꯃꯥꯜꯗꯥꯔꯁꯤꯡꯗ, ꯏꯅꯥꯛ ꯈꯨꯟꯕꯁꯤꯡꯗ ꯖꯀꯥꯠꯁꯨ ꯐꯔꯖꯅꯤ꯫ ꯖꯀꯥꯠ ꯇꯉꯥꯏ ꯐꯗꯅ ꯑꯩꯈꯣꯏ ꯄꯤꯊꯣꯛꯀꯅꯤ, ꯃꯁꯤ ꯑꯩꯈꯣꯏꯒꯤ ꯏꯊꯛꯇ ꯄꯣꯠꯂꯨꯝ ꯑꯃꯅꯤ ꯍꯥꯏꯅ ꯈꯜꯂꯣꯏ꯫ ꯄꯣꯠꯂꯨꯝꯅꯤ ꯍꯥꯏꯅ ꯈꯟꯕ ꯇꯥꯔꯒꯗꯤ ꯑꯩꯈꯣꯏꯅ ꯖꯀꯥꯠ ꯄꯤꯊꯣꯛꯄ ꯃꯇꯝꯗ ꯋꯥꯒꯅꯤ꯫ ꯀꯨꯔꯥꯟꯒꯤ ꯁꯨꯔꯥ ꯑꯥꯂꯦ ꯏꯝꯔꯥꯟ ꯄꯔꯥ 4ꯁꯨꯕꯗ ꯑꯜꯂꯥꯍ ꯇꯕꯥꯔꯛ ꯇꯥꯂꯥꯅ ꯍꯥꯏ ꯀꯔꯤꯅ, "لن تنالوا البر حتى تنفقوا مما تحبون"꯫ ꯑꯜꯂꯥꯍ ꯇꯕꯥꯔꯛ ꯇꯥꯂꯥꯅ ꯑꯩꯈꯣꯏꯒꯤ ꯑꯃꯜꯁꯤꯡꯒꯤ ꯃꯅꯨꯡꯗ ꯈ꯭ꯋꯥꯏꯗꯒꯤ ꯍꯦꯟꯅ ꯄꯥꯝꯕ ꯑꯃꯁꯨꯡ ꯑꯜꯂꯥꯍꯅ ꯀꯕꯨꯜ ꯇꯧꯕꯤꯔꯤꯁꯤ ꯑꯩꯈꯣꯏꯒꯤ ꯊꯃꯣꯏꯅ ꯄꯥꯝꯕ ꯄꯣꯠꯁꯛꯇꯨ ꯑꯜꯂꯥꯍꯒꯤꯗꯃꯛꯇ ꯀꯠꯊꯣꯛꯑꯀꯥꯟꯗ ꯑꯜꯂꯥꯍꯅ ꯀꯕꯨꯜ ꯇꯧꯕꯤꯌꯦ꯫ ꯑꯩꯈꯣꯏꯅ ꯎꯅꯕ ꯐꯪꯉꯝꯒꯅꯤ ꯀꯔꯤ, ꯃꯁꯖꯤꯗꯇ ꯑꯩꯅ, ꯃꯁꯖꯤꯗꯇ ꯑꯩꯈꯣꯏꯒꯤ ꯇꯣꯄꯤ ꯅꯠꯇ꯭ꯔꯒ ꯂꯨꯡꯒꯤ ꯅꯠꯇ꯭ꯔꯒ ꯐꯗꯤ ꯅꯠꯇ꯭ꯔꯒ ꯃꯥꯏꯊ ꯊꯝꯕꯁꯦ, ꯁꯤꯒꯤꯁꯤ ꯑꯩꯈꯣꯏꯅ ꯌꯨꯝꯗ ꯁꯤꯖꯤꯟꯅꯔꯝꯃꯕ, ꯏꯁꯥ ꯏꯁꯥꯅ ꯁꯤꯖꯤꯟꯅꯔꯝꯂꯕ, ꯑꯗꯨꯒꯤ ꯃꯇꯨꯡꯗ ꯑꯩꯅ ꯁꯤꯖꯤꯟꯅꯕ ꯄꯥꯝꯂꯛꯇ꯭ꯔꯀꯥꯟꯗ ꯃꯁꯖꯤꯗꯇ ꯄꯨꯁꯤꯜꯂꯒ ꯊꯝꯅꯩꯌꯦ꯫ ꯑꯍꯟꯕ ꯂꯩꯔꯒ ꯑꯌꯥꯝꯕ ꯄꯥꯛ ꯊꯝꯕ ꯎꯅꯗꯦ꯫ ꯁꯤ ꯑꯩꯈꯣꯏ ꯂꯣꯏꯅ ꯈꯪꯅꯔꯕ ꯋꯥꯐꯝꯅꯤ꯫ ꯁꯤ ꯃꯀ꯭ꯔꯨꯅꯤ ꯃꯦꯔꯦ ꯃꯣꯍꯇꯔꯝ, ꯊꯝꯕ ꯁꯨꯃꯥꯏꯅ ꯇꯧꯔꯣꯏꯗꯕꯅꯤ꯫ ꯃꯁꯖꯤꯗꯇ ꯑꯜꯂꯥꯍꯒꯤ ꯌꯨꯝꯗ ꯊꯝꯕ ꯄꯣꯠꯁꯦ ꯑꯜꯂꯥꯍꯒꯤ ꯌꯨꯝꯒꯤꯗꯃꯛꯇꯅꯤ, ꯑꯜꯂꯥꯍꯒꯤꯗꯃꯛꯇꯅꯤ ꯍꯥꯏꯅ ꯊꯝꯕ ꯄꯣꯠꯁꯦ ꯑꯍꯟꯕ, ꯑꯩꯒꯤ ꯊꯃꯣꯏꯅ ꯈ꯭ꯋꯥꯏꯗꯒꯤ ꯍꯦꯟꯅ ꯄꯥꯝꯕ, ꯑꯩꯒꯤ ꯊꯃꯣꯏꯅ ꯈ꯭ꯋꯥꯏꯗꯒꯤ ꯍꯦꯟꯅ ꯈꯣꯏꯗꯥꯕ ꯄꯣꯠꯇꯣ ꯃꯁꯖꯤꯗꯇ ꯄꯨꯁꯤꯜꯂꯒ ꯊꯝꯒꯗꯕꯅꯦꯕ꯫ ꯁꯤꯅ ꯇꯣꯉꯥꯟꯕ ꯃꯁꯂꯥ ꯑꯃꯅꯤ, ꯈꯪꯖꯤꯜꯍꯧꯕ ꯌꯥꯕ ꯃꯁꯂꯥ ꯑꯃꯅꯤ ꯑꯩꯅ ꯍꯥꯏꯖꯔꯤꯁꯦ꯫ ꯑꯩꯈꯣꯏ ꯇꯧꯅꯩꯌꯦꯕ, ꯃꯁꯖꯤꯗꯇ ꯑꯃꯟꯕ ꯇꯣꯄꯤ, ꯑꯃꯟꯕ ꯂꯨꯡꯒꯤ ꯐꯣꯠꯂꯕ, ꯑꯩꯅ ꯁꯦꯠꯅꯤꯡꯗ꯭ꯔꯕ, ꯐꯗꯤ ꯅꯠꯇ꯭ꯔꯒ ꯃꯥꯏꯊꯥ ꯑꯃꯟꯕ ꯑꯩꯒꯤ ꯌꯨꯝꯗ ꯗꯔꯀꯥꯔ ꯑꯣꯏꯗꯅ ꯈꯜꯂꯛꯄꯗꯣ ꯃꯁꯖꯤꯗꯇ ꯄꯨꯁꯤꯜꯂꯒ ꯊꯝꯅꯩ, ꯃꯁꯖꯤꯗꯇ ꯁꯤꯖꯤꯟꯅꯁꯅꯨ, ꯃꯁꯖꯤꯗ ꯋꯥꯂꯥꯅ ꯑꯗꯨꯝ ꯃꯁꯖꯤꯗꯇ ꯂꯥꯛꯄꯁꯤꯡꯅ ꯎꯞꯆꯅꯤ, ꯁꯤꯖꯤꯟꯅꯁꯅꯤ ꯍꯥꯏꯅ꯫ ꯁꯤ ꯇꯧꯔꯣꯏꯗꯕꯅꯤ꯫ ꯊꯝꯒꯦ ꯍꯥꯏꯕ ꯇꯥꯔꯒꯗꯤ ꯑꯍꯟꯕ, ꯑꯩꯒꯤ ꯊꯃꯣꯏꯅ ꯈ꯭ꯋꯥꯏꯗꯒꯤ ꯍꯦꯟꯅ ꯄꯥꯝꯕ, ꯑꯩꯉꯣꯟꯗ ꯂꯩꯔꯤꯕ ꯃꯥꯜ ꯆꯥꯡ ꯑꯗꯨꯒꯤ ꯃꯇꯨꯡ ꯏꯟꯅ ꯑꯩꯅ ꯂꯩꯕ ꯉꯝꯕ ꯑꯇꯥꯡꯕ ꯄꯣꯠ, ꯑꯩꯒꯤ ꯊꯃꯣꯏꯅ ꯈ꯭ꯋꯥꯏꯗꯒꯤ ꯍꯦꯟꯅ ꯄꯥꯝꯕ ꯑꯗꯨꯝꯕ ꯄꯣꯠꯁꯛ ꯃꯁꯖꯤꯗ ꯊꯝꯒꯗꯕꯅꯤ꯫ ꯑꯗꯣ ꯍꯥꯏꯅꯤꯡꯉꯤꯁꯤꯗꯤ, ꯃꯥꯜꯁꯤ ꯏꯟꯁꯥꯟ ꯃꯤꯑꯣꯏꯕꯅ ꯈ꯭ꯋꯥꯏꯗꯒꯤ ꯍꯦꯟꯅ ꯄꯥꯝꯕ ꯄꯣꯠꯁꯛꯁꯦ ꯃꯥꯜ ꯑꯣꯏꯌꯦ꯫ ꯃꯥꯜꯁꯦ ꯑꯩꯅ ꯋꯥꯅ ꯇꯥꯜꯂꯨꯕ ꯃꯥꯜꯁꯦ ꯀꯅꯥꯒꯨꯝꯕ ꯃꯤꯁꯛ ꯑꯃ ꯐꯥꯎꯗ ꯑꯩ ꯄꯤꯊꯣꯛꯅꯤꯡꯗꯦ꯫ ꯑꯗꯨꯕꯨ ꯑꯜꯂꯥꯍꯅ ꯍꯥꯏꯔꯤꯁꯦ, ꯀꯔꯤꯒꯨꯝꯕ ꯑꯩꯒꯤ ꯊꯃꯣꯏꯅ ꯈ꯭ꯋꯥꯏꯗꯒꯤ ꯍꯦꯟꯅ ꯄꯥꯝꯕ ꯄꯣꯠꯁꯛꯁꯦ ꯑꯜꯂꯥꯍꯒꯤꯗꯃꯛꯇꯅꯦ ꯀꯠꯊꯣꯛ ꯇꯥꯔꯒꯗꯤ, ꯑꯜꯂꯥꯍꯅ ꯃꯍꯥꯛꯀꯤ ꯃꯥꯜꯗꯨꯗ ꯕꯔꯀꯠ ꯄꯤꯅꯕꯤꯒꯅꯤ꯫ ꯖꯀꯥꯠꯁꯤ ꯃꯦꯔꯥ ꯃꯣꯍꯇꯔꯝ ꯑꯩꯈꯣꯏꯒꯤ ꯃꯤꯠꯇꯕꯨꯗꯤ ꯑꯩꯉꯣꯟꯗꯒꯤ ꯈꯥꯏꯗꯣꯛꯈꯤꯕ ꯑꯃ ꯑꯣꯏꯅ ꯎꯏ, ꯑꯗꯨꯕꯨ ꯑꯁꯦꯡꯕꯒꯤꯗꯤ ꯖꯀꯥꯠꯁꯤꯒꯤ ꯖꯔꯤꯌꯥꯗꯒꯤ ꯑꯜꯂꯥꯍꯅ ꯑꯩꯈꯣꯏꯒꯤ ꯃꯥꯜ ꯍꯦꯟꯒꯠꯍꯟꯕꯤꯔꯛꯅꯕꯒꯤ ꯖꯔꯤꯌꯥ ꯑꯃ ꯑꯣꯏꯍꯜꯂꯤ꯫ ꯑꯩꯒꯤ ꯃꯥꯜꯗꯣ ꯕꯔꯀꯠ ꯂꯥꯛꯅꯕ ꯖꯔꯤꯌꯥ ꯑꯃ ꯑꯣꯏꯍꯜꯂꯦꯕ꯫ ꯑꯩꯒꯤ ꯇꯨꯡꯒꯤ ꯄꯨꯟꯁꯤꯗ ꯑꯋꯥ ꯑꯅꯥ ꯇꯥꯔꯛꯀꯗꯕ ꯀꯌꯥ ꯑꯃꯗꯤ ꯀꯟꯕꯤꯅꯕ ꯖꯔꯤꯌꯥ ꯑꯃ ꯑꯜꯂꯥꯍꯅ ꯑꯣꯏꯍꯟꯕꯤ꯫ ꯑꯜꯂꯥꯍꯒꯤ ꯅꯕꯤꯅ ꯍꯥꯏꯕꯤꯔꯝꯃꯤ, "ꯍꯁꯁꯤꯅꯨ ꯑꯝꯋꯥꯂꯀꯨꯝ ꯕꯤꯖꯖꯀꯥ"꯫ ꯅꯈꯣꯏ ꯖꯀꯥꯠ ꯄꯤꯊꯣꯛꯂꯒ ꯅꯁꯥ ꯅꯁꯥꯒꯤ ꯃꯥꯜꯁꯤꯡ ꯑꯗꯨꯕꯨ ꯍꯤꯐꯥꯖꯠ ꯇꯧ, ꯁꯦꯟꯅꯧ ꯍꯥꯏꯅ꯫ ꯍꯥꯏꯕꯗꯤ ꯃꯦꯔꯥ ꯃꯣꯍꯇꯔꯝ, ꯖꯀꯥꯠꯁꯤ ꯄꯤꯊꯣꯛꯇꯕ ꯇꯥꯔꯒꯗꯤ ꯑꯩꯒꯤ ꯃꯥꯜꯗꯨ ꯑꯃꯥꯡꯕ ꯃꯥꯜ ꯑꯣꯏꯒꯅꯤ꯫ ꯑꯃꯁꯨꯡ ꯖꯀꯥꯠꯁꯤ ꯄꯤꯊꯣꯛꯇꯕ ꯇꯥꯔꯒꯗꯤ ꯑꯩꯒꯤ ꯄꯨꯟꯁꯤꯗ ꯑꯗꯨꯒꯨꯝꯂꯕ ꯇꯨꯡꯗ ꯂꯥꯛꯀꯗꯧꯔꯤꯕ ꯑꯩꯒꯤ ꯄꯨꯟꯁꯤꯁꯤꯗ ꯑꯋꯥꯕ ꯀꯌꯥ ꯑꯃ, ꯑꯅꯥ ꯑꯌꯦꯛ ꯀꯌꯥ ꯑꯃ, ꯑꯗꯨꯒꯨꯝꯂꯕ ꯑꯦꯛꯁꯤꯗꯦꯟ ꯀꯌꯥ ꯑꯃ ꯑꯩꯒꯤ ꯄꯨꯟꯁꯤ ꯊꯣꯛꯂꯛꯄ ꯌꯥꯏꯑꯕ, ꯊꯣꯛꯍꯟꯅꯤꯡꯗꯕ ꯊꯧꯗꯣꯛ ꯀꯌꯥ ꯑꯃ ꯊꯣꯛꯂꯛꯄ ꯌꯥꯏ꯫ ꯑꯗꯨꯅ ꯃꯔꯝ ꯑꯣꯏꯔꯒ ꯑꯩꯈꯣꯏꯒꯤ ꯍꯥꯟꯅꯒꯤ ꯑꯍꯜ ꯂꯃꯟꯁꯤꯡꯅ ꯄ꯭ꯔꯃꯥꯟ ꯑꯃ ꯄꯤ, "ꯑꯔꯤꯛꯄꯒꯤ ꯃꯥꯜꯗꯤ ꯁꯨꯝꯅ ꯆꯥꯏꯌꯦ"꯫ ꯍꯥꯏꯕꯗꯤ ꯁꯨꯝ ꯂꯥꯛꯑꯒ ꯑꯩꯒꯤ ꯄꯩꯁꯥꯗꯨ ꯆꯤꯛꯊꯠꯂꯝꯒꯅꯤ ꯍꯥꯏꯕ ꯅꯠꯇꯕ, ꯅꯥꯀꯜ ꯑꯃꯔꯣꯝꯗ ꯑꯩꯅ ꯈꯜꯂꯨꯗꯕ ꯅꯥꯀꯜ ꯑꯃꯔꯣꯝꯗ ꯑꯔꯦꯝꯕꯗ ꯃꯥꯜꯗꯨ ꯃꯥꯡꯈꯤꯅꯤ ꯁꯤꯅꯤ꯫ ꯑꯗꯨꯅ ꯖꯀꯥꯠ ꯄꯣꯠꯂꯨꯝꯅꯤ ꯈꯟꯗꯕ, ꯑꯩꯒꯤ ꯗꯔꯀꯥꯔꯅꯤ, ꯃꯁꯤꯒꯤ ꯖꯔꯤꯌꯥꯗꯒꯤ ꯑꯩꯒꯤ ꯃꯥꯜ ꯍꯦꯟꯒꯠꯂꯛꯀꯅꯤ ꯑꯃꯁꯨꯡ ꯑꯜꯂꯥꯍꯅ ꯕꯔꯀꯠ ꯄꯤꯕꯤꯔꯛꯀꯅꯤ꯫ ꯁꯤꯒꯤ ꯄꯤꯊꯣꯛꯄꯒꯤ ꯖꯔꯤꯌꯥꯗꯒꯤ ꯑꯜꯂꯥꯍꯅ ꯑꯩꯒꯤ ꯂꯝꯕꯦꯟ ꯍꯦꯟꯅ ꯍꯥꯡꯗꯣꯔꯛꯀꯅꯤ ꯍꯥꯏꯅ ꯈꯜꯂꯒ ꯌꯥꯡꯊꯣꯛꯅ, ꯅꯨꯡꯁꯤꯅ, ꯄꯥꯝꯅ ꯖꯀꯥꯠ ꯑꯗꯥ ꯇꯧꯕ ꯇꯥꯏ꯫ ꯍꯤꯀꯥꯌꯇꯣ ꯀꯥ ꯒꯨꯜꯗꯁꯇꯥꯅ ꯂꯥꯏꯔꯤꯛ ꯃꯆꯥ ꯑꯃ ꯂꯩ꯫ ꯑꯗꯨꯗ ꯑꯪꯒ꯭ꯔꯦꯖꯀꯤ ꯖꯃꯥꯅꯥꯒꯤ ꯑꯗꯨꯒꯨꯝꯕ ꯃꯇꯝꯒꯤ ꯋꯥꯔꯤ ꯑꯃ, ꯗꯦꯜꯂꯤꯗ ꯊꯣꯛꯈꯤꯕ ꯊꯧꯗꯣꯛ ꯑꯃꯒꯤ ꯃꯇꯥꯡꯗ ꯋꯥꯔꯤ ꯑꯃ ꯏ꯫ ꯏꯁꯥꯏ ꯑꯣꯐꯤꯁꯥꯔ ꯑꯃ, ꯃꯍꯥꯛꯀꯤ ꯆꯧꯀꯤꯗꯥꯔꯁꯤ, ꯁꯤꯒꯤꯁꯦ ꯃꯨꯁꯜꯃꯥꯟꯅꯤ꯫ ꯅꯣꯡꯃ ꯍꯧꯖꯤꯛꯀꯤ ꯏꯁꯥꯏ ꯑꯣꯐꯤꯁꯥꯔꯁꯤꯒꯤ ꯃꯈꯣꯏꯒꯤ ꯂꯩꯀꯥꯏꯁꯤꯗ ꯌꯨꯝ ꯈꯔ ꯃꯩ ꯆꯥꯛꯄ ꯍꯧꯔꯛꯑꯝꯃꯤꯁꯤꯅꯦꯕ, ꯍꯧꯖꯤꯛꯀꯤ ꯑꯣꯐꯤꯁꯥꯔꯁꯤꯒꯤ ꯌꯨꯝꯒꯤ ꯃꯅꯥꯛ ꯑꯗꯨꯋꯥꯏꯗ꯫ ꯃꯇꯝ ꯑꯗꯨꯗ ꯃꯩ ꯆꯥꯛꯂꯕ ꯑꯣꯐꯤꯁꯥꯔꯁꯦ ꯃꯥ ꯑꯣꯐꯤꯁꯇ ꯂꯩ꯫ ꯃꯥꯒꯤ ꯆꯧꯀꯤꯗꯥꯔꯗꯨꯅ ꯆꯪꯁꯤꯜꯂꯛꯑꯒ, ꯃꯨꯁꯜꯃꯥꯟ ꯆꯧꯀꯤꯗꯥꯔꯁꯤꯅ ꯆꯪꯁꯤꯜꯂꯛꯑꯒ ꯃꯍꯥꯛꯉꯣꯟꯗ ꯍꯥꯏꯅꯤ, "ꯁꯥꯔ, ꯁꯨꯃꯥꯏꯅ ꯁꯥꯔ ꯑꯩꯈꯣꯏꯒꯤ ꯂꯩꯀꯥꯏꯗ ꯌꯨꯝ ꯃꯩ ꯆꯥꯛꯄ ꯍꯧꯔꯦ, ꯁꯥꯔ ꯈꯔ ꯊꯨꯅ ꯁꯤꯗꯒꯤ ꯆꯠꯈ꯭ꯔꯣ, ꯑꯗꯨꯒ ꯂꯩꯀꯥꯏ ꯌꯨꯝꯗꯨ ꯀꯜꯍꯧꯅꯕ, ꯃꯩ ꯆꯥꯛꯄꯗꯤ ꯀꯜꯍꯧꯅꯕ ꯇꯧꯍꯧꯔꯨ ꯆꯧ" ꯍꯥꯏꯅ ꯆꯧꯀꯤꯗꯥꯔ ꯃꯨꯁꯜꯃꯥꯟꯁꯤꯅ ꯏꯁꯥꯏ ꯑꯣꯐꯤꯁꯥꯔꯁꯤꯗ ꯍꯥꯏꯈꯤ꯫ ꯏꯁꯥꯏ ꯑꯣꯐꯤꯁꯥꯔꯁꯤꯅ ꯃꯨꯁꯜꯃꯥꯟ ꯆꯧꯀꯤꯗꯥꯔꯁꯦ ꯄꯥꯎꯈꯨꯝ ꯁꯣꯟꯗꯨꯅ ꯄꯤꯌꯦ, ꯀꯔꯤꯅ? "ꯑꯩꯒꯤ ꯌꯨꯝꯗꯨ ꯀꯔꯤꯝꯇ ꯃꯩ ꯆꯥꯛꯑꯣꯏ, ꯀꯔꯤꯝ ꯈꯜꯂꯨꯅꯨ" ꯍꯥꯏ꯫ ꯉꯥꯏꯍꯥꯛꯇꯪꯒꯤ ꯃꯇꯨꯡꯗ ꯆꯧꯀꯤꯗꯥꯔꯁꯦ ꯑꯣꯐꯤꯁꯥꯔꯁꯤꯒꯤ ꯃꯅꯥꯛꯇ, ꯏꯁꯥꯏ ꯑꯣꯐꯤꯁꯥꯔꯁꯤꯒꯤ ꯃꯅꯥꯛꯇ ꯆꯪꯁꯤꯜꯂꯛꯑꯒ ꯁꯨꯃꯥꯏꯅ ꯍꯥꯏꯖꯅꯤ, "ꯁꯥꯔꯅ ꯉꯁꯥꯏ ꯑꯁꯨꯛ ꯌꯥꯝ ꯊꯥꯖꯅ ꯑꯩꯒꯤ ꯌꯨꯝ ꯃꯩ ꯆꯥꯛꯑꯣꯏꯅ ꯍꯥꯏꯈ꯭ꯔꯤꯗꯨ ꯀꯔꯝꯕ ꯃꯑꯣꯡꯗꯅꯣ? ꯍꯧꯖꯤꯛ ꯄꯥꯎ ꯑꯃ ꯂꯥꯛꯑꯦ, ꯁꯥꯔꯒꯤ ꯌꯨꯝ ꯃꯅꯥꯛ ꯌꯧꯔꯛꯑꯝꯗꯥꯏꯗ, ꯁꯥꯔꯒꯤ ꯌꯨꯝꯒꯤ ꯃꯅꯥꯛ ꯑꯗꯨꯋꯥꯏ ꯌꯧꯔꯛꯄ ꯃꯇꯝꯗ ꯃꯩꯗꯨ ꯃꯨꯠꯈ꯭ꯔꯦ ꯑꯃꯁꯨꯡ ꯃꯩꯗꯨ ꯀꯟꯅꯈ꯭ꯔꯦ ꯍꯥꯏꯅ, ꯃꯩ ꯆꯥꯛꯄꯗꯨ ꯂꯦꯞꯈ꯭ꯔꯦ, ꯁꯥꯔꯒꯤ ꯌꯨꯝ ꯀꯩꯁꯨ ꯁꯣꯛꯍꯧꯗ꯭ꯔꯦ ꯍꯥꯏꯅ ꯄꯥꯎ ꯑꯁꯤ ꯐꯪꯉꯦ꯫ ꯑꯗꯨ ꯁꯥꯔꯅ ꯉꯁꯥꯏ ꯑꯁꯨꯛ ꯌꯥꯝꯅ ꯊꯥꯖꯅ, ꯑꯁꯨꯛ ꯌꯥꯝꯅ ꯊꯥꯖꯅ ꯑꯩꯒꯤ ꯌꯨꯝ ꯀꯩꯁꯨ ꯇꯧꯔꯣꯏꯅ ꯍꯥꯏꯈꯤꯕꯗꯨ ꯀꯔꯝꯕ ꯃꯑꯣꯡꯗ ꯍꯥꯏꯔꯤꯃꯣꯅ?" ꯍꯪꯉꯦ ꯃꯨꯁꯜꯃꯥꯟ ꯆꯧꯀꯤꯗꯥꯔꯁꯤꯅ ꯏꯁꯥꯏꯁꯤꯗ꯫ ꯏꯁꯥꯏ ꯑꯣꯐꯤꯁꯥꯔꯗꯨꯅ ꯈꯨꯝꯃꯛꯏꯁꯤꯅ ꯀꯔꯤꯅ? ꯃꯣꯏ ꯃꯨꯁꯜꯃꯥꯟꯒꯤꯅ, ꯑꯩꯈꯣꯏ ꯃꯨꯁꯜꯃꯥꯟꯒꯤ ꯍꯣꯂꯤ ꯀꯨꯔꯥꯟꯗ ꯋꯥꯐꯝ ꯑꯃ ꯌꯥꯎꯕꯅꯤ, "أقيموا الصلاة وآتوا الزكاة"ꯅ꯫ ꯖꯀꯥꯠ ꯄꯤꯊꯣꯛꯑꯒ ꯅꯈꯣꯏꯒꯤ ꯃꯥꯜꯕꯨ ꯁꯦꯟꯅꯧ, ꯖꯀꯥꯠ ꯄꯤꯊꯣꯛꯄ ꯇꯥꯔꯒꯗꯤ ꯅꯈꯣꯏꯒꯤ ꯃꯥꯜꯁꯦ ꯑꯜꯂꯥꯍꯅ ꯍꯤꯐꯥꯖꯠ ꯇꯧꯕꯤꯒꯅꯤ ꯍꯥꯏꯅ꯫ ꯏꯁꯥꯏ ꯑꯣꯐꯤꯁꯥꯔꯁꯤꯅ ꯍꯥꯏꯁꯦ, "ꯑꯩ ꯆꯍꯤ ꯈꯨꯗꯤꯡꯒꯤ ꯑꯩꯒꯤ ꯂꯩꯔꯤꯕ ꯃꯥꯜꯁꯤꯒꯤ ꯁꯔꯨꯛ 40 ꯊꯣꯛꯄꯒꯤ ꯑꯃ ꯑꯩ ꯆꯍꯤ ꯈꯨꯗꯤꯡꯒꯤ ꯄꯤꯊꯣꯛꯏ꯫ ꯑꯗꯨꯅ ꯃꯔꯝ ꯑꯣꯏꯔꯒ ꯑꯩꯉꯣꯟꯗ ꯊꯥꯖꯕ ꯑꯃ ꯂꯩ, ꯑꯜꯂꯥꯍꯅ ꯍꯥꯟꯅꯁꯨ, ꯍꯥꯏꯗꯤ ꯃꯄꯨꯅ, ꯒꯣꯗꯅ ꯍꯥꯟꯅꯁꯨ ꯑꯩꯒꯤ ꯃꯥꯜꯁꯦ ꯑꯗꯨꯝ ꯁꯦꯟꯅꯈꯤ, ꯑꯃꯁꯨꯡ ꯍꯧꯖꯤꯛꯁꯨ ꯑꯩꯒꯤ ꯃꯥꯜꯁꯦ ꯃꯄꯨꯅ ꯁꯦꯟꯅꯒꯅꯤ ꯍꯥꯏꯕꯁꯤ ꯑꯩꯉꯣꯟꯗ ꯊꯥꯖꯕ ꯂꯩ꯫ ꯑꯗꯨꯅ ꯃꯔꯝ ꯑꯣꯏꯔꯒ ꯊꯥꯖꯕꯗꯨꯅ ꯑꯩ ꯅꯉꯣꯟꯗ ꯍꯥꯏꯈ꯭ꯔꯤꯅꯤ" ꯍꯥꯏꯅ ꯏꯁꯥꯏ ꯑꯣꯐꯤꯁꯥꯔꯁꯤꯅ ꯃꯨꯁꯜꯃꯥꯟꯁꯦ ꯄꯥꯎꯈꯨꯝ ꯄꯤ꯫ ꯍꯥꯏꯅꯤꯡꯉꯤꯁꯤꯗꯤ ꯋꯥꯔꯤꯁꯤ, ꯏꯁꯥꯏ ꯈ꯭ꯔꯤꯁꯇꯦꯟ ꯍꯥꯎ ꯐꯥꯎꯕ ꯑꯗꯨꯒꯨꯝꯂꯕ ꯃꯨꯁꯜꯃꯥꯟꯒꯤ ꯖꯀꯥꯠ ꯑꯃꯁꯨꯡ ꯃꯨꯁꯜꯃꯥꯟꯒꯤ ꯑꯍꯀꯥꯝꯁꯤꯗ, ꯃꯨꯁꯜꯃꯥꯟꯒꯤ ꯂꯩꯔꯤꯕ ꯌꯥꯊꯪꯁꯤꯡꯁꯤꯗ ꯑꯃꯜ ꯇꯧꯕ ꯃꯇꯝꯗ ꯀꯥꯟꯅꯕ ꯂꯩ ꯍꯥꯏꯕꯁꯤ ꯈꯪꯉꯤ꯫ ꯑꯗꯨ ꯃꯨꯁꯜꯃꯥꯟ ꯑꯩꯈꯣꯏꯅ ꯉꯁꯤ ꯈꯪꯉꯤꯁꯤꯅ ꯀꯔꯤꯅꯣ ꯍꯥꯏ ꯀꯥꯟꯗ, ꯖꯨꯝꯃꯥꯒꯤ ꯅꯃꯥꯖ ꯁꯣꯜꯂꯒ, ꯏꯗꯀꯤ ꯅꯃꯥꯖ ꯁꯣꯜꯂꯒ, ꯃꯤ ꯁꯤꯕ ꯀꯥꯟꯗ ꯀꯨꯔꯥꯟ ꯇꯤꯂꯥꯋꯠ ꯈꯔ ꯇꯧꯔꯒ ꯁꯦꯔꯅꯤ ꯃꯆꯥ ꯑꯃ ꯇꯧꯔꯒ ꯑꯩꯈꯣꯏ ꯖꯟꯅꯠ ꯀꯥꯒꯅꯤ ꯈꯟꯕꯅꯤ꯫ ꯍꯥꯏꯅꯤꯡꯉꯤꯁꯤꯗꯤ ꯃꯌꯥꯝ ꯃꯍꯇꯔꯝ, ꯖꯀꯥꯠꯁꯤ ꯑꯩꯈꯣꯏ ꯄꯤꯊꯣꯛꯀꯗꯕꯅꯤ ꯍꯥꯏꯕꯗꯨꯅꯦꯕ꯫ ꯖꯀꯥꯠꯀꯤ ꯋꯥꯈꯜ ꯑꯩꯈꯣꯏ ꯊꯝꯒꯗꯕꯅꯤ꯫ ꯃꯤꯑꯣꯏ ꯈꯨꯗꯤꯡꯃꯛ, ꯃꯥꯜ ꯂꯩꯕ ꯃꯤꯑꯣꯏ ꯈꯨꯗꯤꯡꯃꯛ ꯖꯀꯥꯠꯀꯤ ꯋꯥꯈꯜ ꯊꯝꯃꯒ ꯆꯍꯤ ꯈꯨꯗꯤꯡꯒꯤ ꯃꯁꯥ ꯃꯁꯥꯒꯤ ꯇꯥꯔꯤꯈ ꯅꯣꯠ ꯇꯧꯔꯒ ꯖꯀꯥꯠ ꯄꯤꯊꯣꯛꯀꯗꯕꯅꯤ꯫ ꯖꯀꯥꯠ ꯄꯤꯊꯣꯛꯄꯒꯤ ꯅꯤꯌꯝ ꯀꯔꯤꯅꯣ ꯍꯥꯏꯕ ꯀꯥꯟꯗ, ꯄꯣꯠꯂꯝ ꯃꯔꯤꯗ ꯖꯀꯥꯠ ꯋꯥꯖꯤꯕ ꯑꯣꯏ꯫ ꯁꯅꯥ, ꯂꯨꯄꯥ, ꯀꯦꯁ ꯄꯩꯁꯥ, ꯀꯥꯔꯣꯕꯥꯔꯒꯤ ꯄꯣꯠ ꯆꯩꯁꯤꯡ꯫ ꯁꯤꯒꯤ ꯄꯣꯠꯂꯝ ꯃꯔꯤꯁꯤꯗ ꯖꯀꯥꯠ ꯋꯥꯖꯤꯕ ꯑꯣꯏꯒꯅꯤ꯫ ꯑꯍꯥꯟꯕ ꯑꯩꯈꯣꯏꯅ ꯒ꯭ꯌꯥꯟ ꯇꯥꯒꯗꯕꯁꯤ ꯀꯩꯅꯣ ꯍꯥꯏ ꯀꯥꯟꯗ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯥꯁꯜꯂꯝꯒꯤ ꯃꯇꯝꯗꯗꯤ ꯖꯀꯥꯠꯀꯤ ꯆꯥꯡ ꯍꯣꯠꯄꯁꯦ, ꯋꯥꯖꯤꯕ ꯑꯣꯏꯕꯒꯤ ꯆꯥꯡ ꯍꯣꯠꯄꯁꯤ ꯁꯅꯥ ꯑꯃꯁꯨꯡ ꯂꯨꯄꯥ ꯑꯅꯤꯁꯤꯒꯤ ꯃꯃꯜꯗꯨ ꯍꯣꯠꯂꯝꯃꯦ꯫ ꯁꯅꯥꯗ ꯇꯣꯂꯥ 7.5ꯗ, ꯑꯗꯨꯒ ꯂꯨꯄꯥꯗꯅ ꯇꯣꯂꯥ 52.5ꯗ ꯍꯣꯠꯂꯝꯃꯤꯁꯤ꯫ ꯑꯅꯤꯁꯤꯒꯤ ꯃꯅꯨꯡꯗ ꯑꯄꯥꯝꯕ ꯑꯃꯗ ꯑꯗꯨꯝ ꯖꯀꯥꯠ ꯄꯤꯊꯣꯛꯑꯝꯃꯦ꯫ ꯃꯔꯝ ꯀꯔꯤꯒꯤꯅꯣ ꯍꯥꯏꯕ ꯃꯇꯝꯗ, ꯑꯜꯂꯥꯍꯒꯤ ꯅꯕꯤꯒꯤ ꯃꯇꯝꯗ ꯁꯅꯥꯒꯤ ꯂꯨꯄꯥꯒꯤ ꯃꯃꯜꯁꯤ, ꯔꯦꯠꯁꯤ ꯆꯞ ꯃꯥꯟꯅꯔꯝꯃꯤ꯫ ꯑꯗꯨꯕꯨ ꯍꯧꯖꯤꯛ ꯍꯧꯖꯤꯛ ꯑꯩꯈꯣꯏꯒꯤ ꯂꯩꯔꯤꯕ ꯃꯇꯝ ꯑꯁꯤꯗꯗꯤ ꯁꯅꯥꯒꯤ ꯑꯃꯁꯨꯡ ꯂꯨꯄꯥꯒꯤ ꯃꯃꯜꯁꯤ ꯖꯃꯤꯟ ꯑꯁꯃꯥꯟꯒꯤ ꯐꯔꯛ ꯑꯗꯨ ꯈꯦꯠꯅꯕꯗꯨꯅꯦꯕ ꯂꯩꯔꯤꯁꯦ꯫ ꯑꯗꯨꯅ ꯃꯔꯝ ꯑꯣꯏꯔꯒ ꯖꯝꯍꯨꯔ ꯎꯂꯃꯥꯁꯤꯡꯅ ꯄꯤꯔꯤꯕ ꯐꯠꯋꯥꯁꯤ ꯀꯔꯤꯅꯣ ꯍꯥꯏꯕ ꯀꯥꯟꯗ, ꯖꯀꯥꯠꯀꯤ ꯅꯤꯁꯥꯕꯁꯤ ꯍꯣꯠꯄ ꯃꯇꯝꯗ ꯀꯅꯥꯒꯨꯝꯕ ꯃꯤꯁꯛ ꯑꯃꯗ ꯑꯦꯛꯁꯦꯞ ꯁꯅꯥ ꯈꯛ ꯂꯩꯕ ꯑꯣꯏꯕ ꯇꯥꯔꯒꯗꯤ, ꯁꯨꯞꯅꯇꯪꯒꯤ ꯁꯅꯥ ꯈꯛ ꯂꯩꯕ ꯑꯣꯏꯕ ꯇꯥꯔꯒꯗꯤ, ꯁꯅꯥ ꯇꯣꯂꯥ 7.5ꯁꯤꯗ ꯃꯍꯥꯛꯀꯤ ꯅꯤꯁꯥꯕꯇꯨ ꯍꯣꯠꯂꯒ ꯑꯗꯨꯗꯒꯤ ꯑꯍꯦꯟꯕ ꯅꯠꯇ꯭ꯔꯒ ꯑꯗꯨꯒꯤ ꯆꯥꯡꯗꯨꯗ ꯑꯗꯨꯒꯤ ꯖꯀꯥꯠ ꯄꯤꯊꯣꯛꯀꯅꯤ꯫ ꯑꯗꯨꯒ ꯀꯔꯤꯒꯨꯝꯕ ꯁꯅꯥꯁꯤꯗꯒꯤ ꯑꯍꯦꯟꯕ ꯑꯣꯏꯅ ꯇꯣꯂꯥ 7.5 ꯑꯣꯏꯁꯅꯨ, ꯅꯠꯇ꯭ꯔ ꯁꯤ ꯐꯥꯗꯕ ꯑꯣꯏꯁꯅꯨ, ꯍꯦꯟꯕ ꯑꯣꯏꯁꯅꯨ, ꯁꯤꯗꯒꯤ ꯑꯍꯦꯟꯕ ꯑꯣꯏꯅ ꯀꯔꯤꯒꯨꯝꯕ ꯂꯨꯄꯥ ꯑꯃꯈꯛꯇꯪꯇ ꯑꯣꯏꯕ ꯇꯥꯔꯒꯁꯨ ꯂꯩꯕ ꯇꯥꯔꯕ, ꯅꯠꯇ꯭ꯔꯒ ꯉꯁꯥꯏꯒꯤ ꯖꯀꯥꯠ ꯋꯥꯖꯤꯕ ꯑꯣꯏꯍꯟꯕ ꯄꯣꯠꯂꯝ ꯑꯍꯨꯝꯗꯨ, ꯂꯨꯄꯥꯅꯤ, ꯀꯦꯁ ꯄꯩꯁꯥꯅꯤ, ꯀꯥꯔꯕꯥꯔꯒꯤ ꯄꯣꯠꯆꯩꯅꯤ, ꯁꯤꯒꯤ ꯄꯣꯠꯂꯝ ꯑꯍꯨꯝꯁꯤꯒꯤ ꯃꯅꯨꯡꯗꯒꯤ ꯈꯤꯇꯪ ꯈꯛꯇ ꯑꯣꯏꯕ ꯇꯥꯔꯒꯁꯨ ꯂꯩꯕ ꯇꯥꯔꯕ, ꯑꯗꯨ ꯑꯣꯏꯕ ꯇꯥꯔꯒꯗꯤ ꯃꯍꯥꯛꯀꯤ ꯖꯀꯥꯠꯀꯤ ꯅꯤꯁꯥꯕꯁꯤ, ꯆꯥꯡꯁꯤ ꯁꯅꯥꯗ ꯄꯥꯔꯛꯑꯔꯣꯏ, ꯇꯣꯂꯥ 7.5ꯗ ꯄꯥꯔꯛꯑꯔꯣꯏ, ꯆꯥꯟꯗꯤꯒꯤ, ꯂꯨꯄꯥꯒꯤ ꯑꯗꯨꯒꯨꯝꯂꯕ ꯅꯤꯁꯥꯕ ꯇꯣꯂꯥ 52.5ꯒꯤꯁꯤꯗ ꯄꯥꯔꯛꯑꯅꯤ꯫ ꯑꯗꯨꯒ ꯖꯀꯥꯠ ꯑꯗꯥ ꯇꯧꯔꯅꯤ꯫ ꯁꯤꯒꯤ ꯆꯥꯡꯁꯤ, ꯇꯣꯂꯥ 52.5ꯒꯤ ꯆꯥꯡꯁꯤ ꯍꯧꯖꯤꯛꯀꯤ ꯒ꯭ꯔꯥꯝꯗ ꯑꯣꯟꯊꯣꯛꯄ ꯃꯇꯝꯗ, ꯁꯤꯜꯚꯔꯒꯤ ꯒ꯭ꯔꯥꯝꯗ ꯑꯣꯟꯊꯣꯛꯄ ꯃꯇꯝꯗ ꯒ꯭ꯔꯥꯝ 612 ꯇꯥꯏ꯫ 12 ꯈꯔ ꯍꯦꯟꯕꯅꯦ, ꯑꯗꯨ 613 ꯍꯥꯏꯅ ꯄꯥꯔꯁꯨ ꯌꯥꯔꯦ꯫ ꯑꯩꯅ ꯉꯁꯤ ꯑꯌꯨꯛꯇ ꯌꯦꯡꯕ ꯃꯇꯝꯗ ꯍꯧꯖꯤꯛ ꯍꯧꯖꯤꯛ ꯑꯩꯈꯣꯏꯒꯤ ꯂꯨꯄꯥꯒꯤ ꯃꯃꯜꯁꯤ, ꯔꯦꯠꯁꯤ ꯒ꯭ꯔꯥꯝꯗ ꯂꯨꯄꯥ 76ꯃꯨꯛ ꯂꯩꯌꯦ, 76, 77ꯀꯤ ꯆꯥꯡ ꯂꯩꯌꯦ꯫ ꯑꯗꯨ ꯁꯤꯒꯤ ꯆꯥꯡꯗ ꯍꯣꯠꯇꯣꯛꯄ ꯃꯇꯝꯗ ꯀꯅꯥꯒꯨꯝꯕ ꯃꯤꯁꯛ ꯑꯃꯗ ꯖꯀꯥꯠ ꯋꯥꯖꯤꯕ ꯑꯣꯏꯔꯛꯀꯗꯧꯔꯤꯁꯤ ꯃꯍꯥꯛꯉꯣꯟꯗ ꯂꯨꯄꯥ 48,000, ꯈꯔ ꯍꯦꯟꯅ 49 ꯑꯅ ꯄꯥꯔꯁꯨ ꯌꯥꯔꯦ, ꯁꯤꯒꯤ ꯆꯥꯡꯁꯤ ꯂꯩꯕ ꯇꯥꯔꯕ, ꯑꯗꯨ ꯑꯣꯏꯕ ꯇꯥꯔꯒꯗꯤ ꯃꯍꯥꯛꯉꯣꯟꯗ ꯖꯀꯥꯠ ꯋꯥꯖꯤꯕ ꯑꯣꯏꯒꯅꯤ꯫ ꯀꯦꯁ ꯄꯩꯁꯥꯗ ꯑꯣꯏꯕ ꯇꯥꯔꯒꯁꯨ, ꯀꯥꯔꯣꯕꯥꯔꯒꯤ ꯄꯣꯠ ꯆꯩꯁꯤꯡ ꯑꯣꯏꯕ ꯇꯥꯔꯒꯁꯨ, ꯁꯤꯒꯤ ꯄꯣꯠ ꯃꯈꯩꯁꯤ ꯃꯍꯥꯛꯉꯣꯟꯗ ꯂꯩꯕ ꯇꯥꯔꯒꯗꯤ ꯖꯀꯥꯠ ꯋꯥꯖꯤꯕ ꯑꯣꯏꯒꯅꯤ꯫ ꯑꯗꯣ ꯑꯩꯈꯣꯏꯅ ꯑꯇꯣꯞꯄ ꯈꯪꯖꯤꯟꯕ ꯌꯥꯕ ꯃꯁꯂꯥ ꯑꯃꯅ ꯀꯔꯤꯅꯣ ꯍꯥꯏ ꯀꯥꯟꯗ, ꯁꯅꯥ ꯂꯨꯄꯥꯁꯤ ꯁꯤꯗꯗꯤ ꯁꯤꯖꯤꯟꯅꯔꯤꯕ ꯑꯣꯏꯕ ꯇꯥꯔꯒꯁꯨ, ꯄ꯭ꯔꯃꯥꯅꯤ ꯀꯅꯥꯒꯨꯝꯕ ꯃꯧ ꯑꯃꯒꯤ ꯅꯠꯇ꯭ꯔꯒ ꯅꯨꯄꯤ ꯑꯃꯒꯤ ꯃꯥꯒꯤ ꯁꯅꯥꯁꯦ ꯃꯅꯥꯗ ꯌꯥꯜꯂꯤ, ꯁꯤꯖꯤꯟꯅꯔꯤꯕ꯫ ꯑꯗꯨ ꯑꯣꯏꯕ ꯇꯥꯔꯒꯁꯨ ꯃꯥꯒꯤ ꯑꯗꯨꯒꯤ ꯁꯅꯥ ꯌꯥꯜꯂꯤ, ꯃꯣꯍꯣꯔ 2 ꯑꯣꯏꯁꯅꯨ, 3 ꯑꯣꯏꯁꯅꯨ, 5 ꯑꯣꯏꯁꯅꯨ, 10 ꯑꯣꯏꯁꯅꯨ, 20 ꯑꯣꯏꯁꯅꯨ, ꯑꯃꯈꯛꯇ ꯑꯣꯏꯕ ꯇꯥꯔꯒꯁꯨ ꯑꯍꯦꯟꯕ ꯃꯉꯣꯟꯗ ꯄꯩꯁꯥ ꯂꯩꯔꯝꯕ ꯑꯣꯏꯕ ꯇꯥꯔꯒꯗꯤ ꯉꯁꯥꯏꯒꯤ ꯂꯨꯄꯥ 49,000ꯒꯤ ꯆꯥꯡꯗꯨ ꯑꯗꯨꯗꯒꯤ ꯍꯦꯟꯈꯤꯕ ꯑꯣꯏꯕ ꯇꯥꯔꯒꯗꯤ ꯃꯉꯣꯟꯗ ꯖꯀꯥꯠ ꯋꯥꯖꯤꯕ ꯑꯣꯏꯒꯅꯤ꯫ ꯃꯍꯥꯛꯉꯣꯟꯗ ꯖꯀꯥꯠ ꯄꯤꯊꯣꯛꯅꯤꯡꯉꯥꯏ ꯄꯩꯁꯥ ꯂꯩꯇꯕ ꯇꯥꯔꯒꯁꯨ ꯂꯥꯏꯔꯤꯛꯅ ꯄꯤꯔꯤꯁꯦ, ꯐꯠꯋꯥꯅ ꯄꯤꯔꯤꯁꯦ ꯀꯩꯅꯣ ꯍꯥꯏ ꯀꯥꯟꯗ ꯃꯥꯒꯤ ꯁꯅꯥꯗꯣ ꯑꯣꯏꯔꯁꯨ ꯌꯣꯟꯊꯣꯛꯑꯒ ꯑꯇꯣꯞꯄ ꯄꯣꯠ ꯑꯃ ꯌꯣꯟꯊꯣꯛꯑꯒ ꯖꯀꯥꯠ ꯄꯤꯊꯣꯛꯀꯗꯕꯅꯤ ꯁꯤꯅꯤ꯫ ꯅꯠꯇꯕ ꯇꯥꯔꯒꯗꯤ ꯍꯣꯁꯄꯤꯇꯥꯜꯒꯤ ꯗꯣꯛꯇꯔꯗ ꯑꯗꯨꯝ ꯄꯩꯁꯥꯗꯨ ꯂꯧꯈꯤꯅꯤ, ꯅꯥꯀꯟ ꯑꯃꯔꯣꯝꯗ ꯅꯥꯍꯜꯂꯛꯑꯒ꯫ ꯑꯩꯈꯣꯏꯅ ꯖꯀꯥꯠ ꯍꯣꯠꯄ ꯃꯇꯝꯗ ꯑꯩꯈꯣꯏ ꯃꯔꯨꯞꯇ ꯑꯩꯈꯣꯏꯅ ꯊꯥꯖꯤꯟꯈꯤꯕ ꯄꯩꯁꯥꯁꯤꯡ ꯁꯤꯁꯨ ꯖꯀꯥꯠꯀꯤ ꯅꯤꯁꯥꯕ ꯍꯣꯠꯄ ꯀꯥꯟꯗ ꯄꯥꯒꯅꯤ꯫ ꯀꯅꯥꯒꯨꯝꯕ ꯐꯥꯎꯔꯛꯈꯤꯕ ꯑꯣꯏꯕ ꯇꯥꯔꯒꯗꯤ ꯃꯥꯅ ꯀꯣꯟꯅ ꯍꯨꯟꯒꯗꯕ ꯂꯩꯕꯁꯤꯡꯗꯣ ꯑꯗꯨ ꯃꯥꯏꯅꯁ ꯇꯧꯔꯒ ꯑꯗꯨꯒꯤ ꯇꯥꯕ ꯄꯩꯁꯥꯗꯣ, ꯑꯔꯦꯝ ꯄꯩꯁꯥꯗꯣ ꯖꯀꯥꯠ ꯄꯤꯒꯅꯤ꯫ ꯃꯤꯉꯣꯟꯗ ꯇꯣꯟꯈꯤꯕ ꯄꯩꯁꯥ, ꯆꯥꯎꯅ ꯇꯣꯟꯈꯤꯕ ꯑꯣꯏꯕ ꯇꯥꯔꯒꯗꯤ, ꯁꯤꯡꯂꯛꯀꯅꯤ ꯍꯥꯏꯕꯁꯨ ꯊꯥꯖꯕ ꯂꯩꯕ ꯇꯥꯔꯒꯗꯤ, ꯑꯗꯨꯒꯤꯁꯨ ꯑꯩꯅ ꯖꯀꯥꯠ ꯄꯤꯕ ꯃꯇꯝꯗ ꯍꯣꯠꯂꯒ ꯑꯗꯨꯒꯤꯁꯨ ꯖꯀꯥꯠ ꯄꯤꯊꯣꯛꯀꯅꯤ꯫ 100ꯗ 2.5, ꯂꯥꯈ 1ꯗ 2,500꯫ ꯁꯨꯝꯕꯅ ꯏꯁꯥꯅ ꯏꯁꯥ ꯏꯁꯥꯗ ꯗꯔꯀꯥꯔ ꯑꯣꯏꯕꯁꯤꯡꯗꯨ, ꯏꯁꯥ ꯏꯁꯥꯗ ꯂꯩꯔꯤꯕ, ꯏꯁꯥ ꯏꯁꯥꯗ ꯂꯩꯔꯤꯕ ꯃꯥꯜ ꯆꯥꯡ ꯑꯗꯨꯒꯤ ꯃꯇꯨꯡ ꯏꯟꯅ ꯀꯅꯥꯒꯨꯝꯕ ꯑꯈꯪ ꯑꯍꯩ ꯑꯃꯒ ꯇꯥꯟꯅꯔꯒ ꯖꯀꯥꯠ ꯄꯤꯊꯣꯛꯄ ꯇꯥꯏ꯫ ꯖꯀꯥꯠ ꯀꯅꯥꯒꯨꯝꯕ ꯃꯤꯁꯛ ꯑꯃꯅ ꯏꯟꯀꯥꯔ ꯇꯧꯕ ꯇꯥꯔꯕ, ꯖꯀꯥꯠ ꯄꯤꯊꯣꯛꯇꯕ ꯇꯥꯔꯕ, ꯈꯪꯅ ꯈꯪꯅ, ꯑꯗꯨ ꯑꯣꯏꯕ ꯇꯥꯔꯒꯗꯤ ꯃꯍꯥꯛ ꯀꯥꯐꯤꯔ ꯑꯣꯟꯈꯤꯕ ꯌꯥꯏ꯫ ꯐꯠꯋꯥꯅꯗꯤ ꯃꯍꯥꯛ ꯀꯥꯐꯤꯔ ꯑꯣꯟꯒꯅꯤ ꯍꯥꯏꯕ ꯄꯤꯔꯤ꯫ ꯑꯗꯨꯕꯨ ꯑꯜꯂꯥꯍꯅ ꯀꯟꯕꯤꯕ ꯑꯣꯏꯁꯅꯨ꯫ ꯍꯥꯏꯅꯤꯡꯉꯤꯕ ꯄꯣꯠꯁꯛꯁꯤꯗꯤ ꯖꯀꯥꯠ ꯑꯩꯈꯣꯏ ꯇꯉꯥꯏ ꯐꯗꯅ ꯄꯤꯊꯣꯛꯀꯗꯕꯅꯤ꯫ ꯖꯀꯥꯠ ꯑꯩꯈꯣꯏꯒꯤ ꯏꯊꯛꯇ ꯅꯃꯥꯖ ꯐꯔꯖ ꯑꯣꯏꯕ ꯑꯁꯤꯒꯨꯝꯅ ꯑꯩꯈꯣꯏꯒꯤ ꯏꯊꯛꯇ ꯖꯀꯥꯠ ꯐꯔꯖ ꯑꯣꯏ꯫ ꯑꯩꯈꯣꯏ ꯏꯁꯥ ꯏꯁꯥꯅ ꯏꯁꯥꯗ ꯂꯩꯔꯤꯕ ꯃꯥꯜ ꯆꯥꯡ ꯑꯗꯨꯒꯤ ꯍꯣꯠꯇꯣꯛꯑꯒ ꯑꯈꯪ ꯑꯍꯩꯁꯤꯡꯒ ꯇꯥꯟꯅꯔꯒ ꯖꯀꯥꯠ ꯄꯤꯊꯣꯛꯀꯗꯕꯅꯤ ꯍꯥꯏꯕꯗꯨꯅꯤ꯫ ꯀꯅꯥꯒꯨꯝꯕꯅ ꯖꯀꯥꯠ ꯄꯤꯊꯣꯛꯇꯕ ꯇꯥꯔꯒꯗꯤ ꯃꯍꯥꯛꯀꯤ ꯑꯖꯥꯕ ꯌꯥꯝꯅ ꯀꯟꯒꯅꯤ ꯍꯌꯦꯡ ꯑꯥꯈꯤꯔꯠꯇ꯫ ꯑꯩꯈꯣꯏ ꯍꯥꯟꯅꯁꯨ ꯑꯗꯨꯝ ꯇꯥꯟꯅꯔꯕꯗꯨꯅꯤ꯫ ꯃꯍꯥꯛꯅ ꯄꯩꯁꯤꯜꯂꯝꯂꯤꯕ ꯃꯥꯜꯁꯤꯡ ꯑꯁꯤ ꯍꯌꯦꯡ ꯑꯜꯂꯥꯍꯅ ꯂꯤꯟ ꯑꯣꯜꯍꯜꯂꯒ ꯃꯍꯥꯛꯀꯤ ꯃꯁꯥꯗ, ꯃꯍꯥꯛꯀꯤ ꯃꯁꯛ, ꯃꯍꯥꯛꯀꯤ ꯃꯉꯛꯁꯝꯗ ꯌꯦꯠꯁꯤꯜꯂꯒ ꯃꯍꯥꯛꯉꯣꯟꯗ ꯆꯤꯛꯍꯟꯒꯅꯤ꯫ ꯑꯗꯨꯅ ꯃꯌꯥꯝ ꯃꯣꯍꯇꯔꯝ, ꯑꯩꯈꯣꯏ ꯈꯨꯗꯤꯡꯃꯛ ꯖꯀꯥꯠꯁꯤꯁꯨ ꯄꯤꯊꯣꯛꯅꯕꯒꯤ ꯋꯥꯈꯜ ꯇꯧꯁꯤ꯫ ꯑꯗꯨꯒ ꯑꯅꯤꯁꯨꯕ ꯑꯃꯅ, ꯃꯇꯝꯗꯤ ꯂꯣꯏꯁꯤꯜꯂꯛꯂꯦ, ꯁꯗꯀꯇꯨꯜ ꯐꯤꯇꯔꯒꯤ ꯃꯇꯥꯡꯗ ꯋꯥꯐꯝ ꯑꯃꯅꯤꯈꯛꯇꯪ ꯍꯥꯏꯖꯍꯧꯒꯦ꯫ ꯁꯗꯀꯇꯨꯜ ꯐꯤꯇꯔꯁꯤ ꯑꯗꯨꯒꯨꯝꯂꯕ ꯑꯩꯈꯣꯏꯅ ꯍꯦꯜꯂꯤꯕ ꯔꯣꯖꯥ ꯑꯁꯤ, ꯁꯤꯒꯤꯁꯤꯗ ꯁꯣꯏꯈꯤ ꯉꯥꯝꯈꯤꯕ, ꯑꯩꯈꯣꯏꯅ ꯍꯥꯏꯕꯗꯤ ꯑꯩꯈꯣꯏ ꯏꯟꯁꯥꯟ ꯃꯤꯑꯣꯏꯕꯅꯤ, ꯆꯤꯟꯒꯤ ꯒꯨꯅꯥ, ꯑꯗꯒꯤ ꯍꯛꯆꯥꯡꯒꯤ ꯒꯨꯅꯥ, ꯈꯨꯠꯀꯤ ꯒꯨꯅꯥ, ꯈꯣꯡꯒꯤ ꯒꯨꯅꯥ, ꯍꯛꯆꯥꯡꯒꯤ ꯄꯥꯔꯠ ꯈꯨꯗꯤꯡꯃꯛ, ꯒꯨꯅꯥ ꯈꯨꯗꯤꯡꯃꯛꯇ ꯍꯤꯡꯕ ꯍꯥꯏꯕꯁꯤ ꯑꯩꯈꯣꯏ ꯔꯣꯖꯥ ꯍꯦꯟꯕ ꯇꯥꯔꯒꯁꯨ ꯈꯔ ꯋꯥꯅ ꯊꯣꯛꯏ, ꯍꯤꯡꯕ ꯉꯝꯗꯦ꯫ ꯑꯗꯨꯅ ꯃꯔꯝ ꯑꯣꯏꯔꯒ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯗꯨꯒꯨꯝꯂꯕ ꯑꯩꯈꯣꯏꯒꯤ ꯔꯣꯖꯥꯗ ꯁꯣꯏꯈꯤꯕ, ꯂꯥꯟꯈꯤꯕ ꯌꯥꯎꯕꯁꯤꯡꯗꯨ ꯃꯗꯨ ꯀꯣꯛꯊꯣꯛꯍꯟꯕꯤꯅꯕ ꯑꯃꯁꯨꯡ ꯂꯥꯏꯔꯕꯁꯤꯡꯗ ꯈꯔ ꯀꯥꯟꯅꯅꯕ, ꯂꯥꯏꯔꯕꯁꯤꯡꯗꯁꯨ ꯃꯇꯦꯡ ꯑꯣꯏꯅꯕꯒꯤꯗꯃꯛꯇ ꯑꯜꯂꯥꯍ ꯇꯕꯥꯔꯛ ꯇꯥꯂꯥꯅ ꯁꯗꯀꯇꯨꯜ ꯐꯤꯇꯔꯁꯤ ꯃꯥꯜꯗꯥꯔꯁꯤꯡꯗ, ꯉꯁꯥꯏꯒꯤ ꯖꯀꯥꯠ ꯋꯥꯖꯤꯕ ꯑꯣꯏꯕ ꯃꯤꯑꯣꯏꯁꯤꯡ ꯑꯗꯨꯗ ꯃꯁꯤꯒꯤ ꯁꯗꯀꯇꯨꯜ ꯐꯤꯇꯔ ꯑꯁꯤꯁꯨ ꯏꯗꯨꯜ ꯐꯤꯇꯔꯒꯤ ꯁꯨꯕꯥ ꯁꯥꯗꯤꯛꯀꯤ ꯃꯇꯝ ꯑꯁꯤꯗ ꯐꯥꯎꯕꯒꯤ ꯃꯃꯥꯡꯗ ꯀꯅꯥꯒꯨꯝꯕꯗ ꯃꯥꯜꯁꯤ ꯂꯩꯔꯛꯄ ꯇꯥꯔꯒꯗꯤ ꯃꯍꯥꯛꯉꯣꯟꯗ ꯑꯗꯨꯒꯨꯝꯂꯕ ꯁꯗꯀꯇꯨꯜ ꯐꯤꯇꯔꯁꯦ ꯋꯥꯖꯤꯕ ꯑꯣꯏꯒꯅꯤ꯫ ꯁꯗꯀꯇꯨꯜ ꯐꯤꯇꯔ ꯄꯤꯊꯣꯛꯄꯒꯤ ꯅꯤꯌꯝꯁꯤ ꯑꯩꯈꯣꯏ ꯁꯤꯗ ꯁꯨꯞꯅꯇꯪꯒꯤ ꯋꯥꯈꯜ ꯑꯃ ꯂꯩ꯫ ꯑꯩꯅ ꯍꯧꯈꯤꯕꯒꯤ ꯔꯝꯖꯥꯟꯒꯤꯗꯁꯨ ꯄꯟꯈ꯭ꯔꯕꯅꯤ, ꯒꯦꯍꯨꯗ ꯈꯛꯇꯪ ꯄꯥꯔꯒ ꯄꯤꯒꯗꯕꯅꯤ ꯍꯥꯏꯕ ꯋꯥꯈꯜ ꯑꯃ ꯑꯩꯈꯣꯏꯗ ꯂꯩ꯫ ꯑꯜꯂꯥꯍꯒꯤ ꯅꯕꯤꯒꯤ ꯃꯇꯝꯗ ꯃꯦꯔꯥ ꯃꯣꯍꯇꯔꯝ, ꯒꯦꯍꯨ ꯑꯃꯁꯨꯡ ꯀꯤꯁꯃꯤꯁ, ꯈꯖꯨꯔ ꯄꯨꯝꯅꯃꯛꯀꯤ ꯃꯃꯜꯁꯤ ꯆꯞ ꯃꯥꯟꯅꯔꯝꯃꯦ꯫ ꯑꯗꯨꯅ ꯃꯔꯝ ꯑꯣꯏꯔꯒ ꯃꯈꯣꯏꯗꯤ ꯑꯍꯨꯝꯁꯤ ꯃꯅꯨꯡꯗ ꯑꯃꯗ ꯍꯦꯛꯇ ꯄꯥꯔꯒ ꯁꯗꯀꯇꯨꯜ ꯐꯤꯇꯔꯁꯤ ꯄꯤꯊꯣꯛꯑꯝꯃꯦ꯫ ꯑꯗꯨꯕꯨ ꯍꯧꯖꯤꯛ ꯒꯦꯍꯨꯒꯤ ꯃꯃꯜꯁꯦ ꯑꯗꯨꯛꯀꯤ ꯃꯇꯤꯛ ꯍꯣꯡꯉꯤ, ꯑꯗꯨꯒ ꯀꯤꯁꯃꯤꯁ ꯑꯃꯁꯨꯡ ꯈꯖꯨꯔꯒꯤ ꯃꯃꯜꯁꯤꯅ ꯈꯔ ꯃꯌꯥꯏ ꯑꯣꯏꯕ ꯆꯥꯡꯗ ꯂꯩ꯫ ꯑꯗꯨꯅ ꯃꯔꯝ ꯑꯣꯏꯔꯒ ꯑꯩꯈꯣꯏꯅꯁꯨ ꯀꯅꯥ ꯀꯅꯥꯒꯨꯝꯕ ꯃꯥꯜ ꯌꯥꯝꯅ ꯃꯔꯥꯡ ꯀꯥꯏꯅ ꯂꯩꯕ ꯃꯤꯁꯛ ꯑꯣꯏꯕ ꯇꯥꯔꯒꯗꯤ, ꯒꯦꯍꯨꯗ ꯂꯨꯄꯥ 70 ꯈꯛ ꯄꯤꯕꯒꯤ ꯃꯍꯨꯠꯇ, ꯂꯨꯄꯥ 70ꯗꯨꯅ ꯀꯔꯤꯁꯨ ꯂꯥꯏꯔꯕ ꯑꯃꯒꯤ ꯀꯔꯤꯁꯨ ꯀꯥꯟꯅꯕ ꯐꯪꯗꯦ꯫ ꯀꯔꯤꯁꯨ ꯀꯥꯟꯅꯕ ꯐꯪꯗꯦ ꯍꯥꯏꯕꯗꯤ ꯏꯗ ꯑꯁꯤꯒꯤꯗꯃꯛꯇ ꯃꯈꯣꯏꯒꯤ ꯁꯤꯟꯕ ꯂꯥꯡꯕ ꯁꯤ ꯃꯆꯦꯠ ꯑꯃꯐꯥꯎ ꯀꯣꯟꯅꯗꯦ꯫ ꯁꯥ ꯂꯩꯒꯦ ꯍꯥꯏꯔꯁꯨ ꯀꯣꯟꯅꯗꯦ, ꯇꯣꯄꯤ ꯂꯩꯒꯦ ꯍꯥꯏꯔꯁꯨ ꯀꯣꯟꯅꯗꯦ, ꯂꯨꯡꯒꯤ ꯂꯩꯒꯦ ꯍꯥꯏꯔꯁꯨ ꯀꯣꯟꯅꯗꯦ, ꯏꯗꯀꯤ ꯗ꯭ꯔꯦꯁ ꯑꯃ ꯂꯩꯒꯦ ꯍꯥꯏꯔꯁꯨ ꯀꯣꯟꯅꯗꯦ, ꯏꯃꯨꯡ ꯃꯅꯨꯡꯒꯤ ꯗꯔꯀꯥꯔ ꯑꯃ, ꯊꯨꯝ ꯊꯥꯎ ꯑꯃ ꯂꯩꯒꯦ ꯍꯥꯏꯕ ꯇꯥꯔꯒꯁꯨ ꯃꯄꯨꯡ ꯐꯥꯅ ꯀꯣꯟꯅꯗꯦ꯫ ꯉꯁꯥꯏ ꯑꯜꯂꯥꯍꯒꯤ ꯅꯕꯤꯅ ꯍꯥꯏꯕꯤꯔꯝꯕꯗꯣ, ꯂꯥꯏꯔꯕꯁꯤꯡꯗ ꯃꯇꯦꯡ ꯑꯣꯏꯅꯕꯒꯤ ꯖꯔꯤꯌꯥ ꯑꯃ ꯑꯣꯏꯍꯜꯂꯦꯕ ꯃꯁꯤꯅ꯫ ꯑꯗꯣ ꯂꯥꯏꯔꯕꯁꯤꯡꯒꯤ ꯃꯇꯦꯡ ꯑꯣꯏꯗꯨꯅ ꯃꯍꯥꯛꯉꯣꯟꯗ ꯃꯥꯜꯁꯤ ꯈꯔ ꯆꯥꯎꯅ ꯂꯥꯛꯑꯀꯥꯟꯗꯅꯦ꯫ ꯑꯗꯣ ꯍꯧꯖꯤꯛ ꯍꯧꯖꯤꯛ ꯗꯨꯀꯥꯟꯗ ꯍꯪꯕ ꯃꯇꯝꯗ ꯒꯦꯍꯨꯗ ꯄꯥꯕ ꯀꯥꯟꯗ ꯂꯨꯄꯥ 70 ꯂꯩꯌꯦ꯫ ꯑꯗꯨꯒ ꯀꯤꯁꯃꯤꯁꯇ ꯄꯥꯕ ꯇꯥꯔꯒꯅ ꯂꯨꯄꯥ 680 ꯂꯩꯌꯦ꯫ ꯑꯗꯨꯒ ꯈꯖꯨꯔꯗ ꯄꯥꯕ ꯃꯇꯝꯗꯅ 640 ꯂꯩꯌꯦꯕ꯫ ꯑꯗꯣ ꯑꯩꯈꯣꯏ ꯏꯁꯥ ꯏꯁꯥꯅ ꯏꯅꯥꯛ ꯈꯨꯟꯕꯁꯤꯡ, ꯃꯥꯜ ꯃꯔꯥꯡ ꯀꯥꯏꯅ ꯂꯩꯕꯁꯤꯡꯗꯤ ꯑꯩꯈꯣꯏ ꯑꯁꯤꯒꯨꯝꯂꯕ ꯀꯤꯁꯃꯤꯁ ꯑꯃꯁꯨꯡ ꯈꯖꯨꯔꯗ ꯄꯥꯔꯒ ꯁꯗꯀꯇꯨꯜ ꯐꯤꯇꯔꯁꯦ ꯑꯩꯈꯣꯏ ꯄꯤꯊꯣꯛꯅꯕ ꯋꯥꯈꯜ ꯇꯧꯁꯦ, ꯏꯟꯁꯥ ꯑꯜꯂꯥꯍ꯫ ꯑꯗꯣ ꯀꯅꯥꯒꯨꯝꯕ ꯃꯔꯥꯡ ꯀꯥꯏꯗꯕ ꯑꯣꯏꯕ ꯇꯥꯔꯒꯗꯤ ꯒꯦꯍꯨꯒꯤꯁꯤꯗ ꯄꯥꯔꯒ ꯑꯗꯨꯝ ꯄꯤꯔꯁꯨ ꯃꯍꯥꯛꯀꯤ ꯁꯗꯀꯇꯨꯜ ꯐꯤꯇꯔ ꯑꯗꯥ ꯑꯣꯏꯒꯅꯤ꯫ ꯑꯗꯨꯕꯨ ꯋꯥꯐꯝ ꯑꯃ ꯂꯩ, ꯍꯖꯔꯠ ꯑꯕꯗꯨꯜꯂꯥ ꯕꯤꯟ ꯑꯕꯥꯁ ꯔꯗꯤꯌꯜꯂꯥꯍꯨ ꯇꯥꯂꯥ ꯑꯟꯍꯨꯅ ꯍꯖꯔꯠ ꯑꯂꯤꯒꯤ ꯃꯇꯥꯡꯗ ꯄꯜꯂꯤ꯫ ꯕꯁ꯭ꯔꯥ ꯍꯥꯏꯔꯤꯕ ꯃꯐꯝꯁꯤꯗ ꯑꯍꯥꯟꯕꯗ ꯃꯈꯣꯏꯅ ꯁꯗꯀꯇꯨꯜ ꯐꯤꯇꯔ ꯄꯤꯔꯝꯕꯁꯤ ꯒꯦꯍꯨꯗ ꯄꯥꯔꯒ ꯄꯤꯔꯝꯃꯤ ꯁꯤꯅꯦ꯫ ꯀꯣꯟꯅ ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯕꯁ꯭ꯔꯥꯗ ꯅꯤꯡꯊꯧ ꯑꯣꯏꯅ ꯂꯥꯛꯄ ꯃꯇꯝꯗ, ꯕꯁ꯭ꯔꯥꯗ ꯑꯗꯨꯒꯨꯝꯂꯕ ꯒꯦꯍꯨꯒꯤ ꯃꯃꯜꯁꯤꯅ ꯑꯗꯨꯛꯀꯤ ꯃꯇꯤꯛ ꯍꯣꯡꯊꯈꯤꯔꯝꯃꯦ, ꯑꯗꯨꯗꯨꯒ ꯈꯖꯨꯔ ꯀꯤꯁꯃꯤꯁꯀꯤ ꯃꯃꯜꯁꯤꯅ ꯋꯥꯡꯉꯝꯃꯦ꯫ ꯑꯗꯣ ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯕꯁ꯭ꯔꯥꯒꯤ ꯃꯤꯑꯣꯏꯁꯤꯡꯗ ꯍꯥꯏꯌꯦꯕ, ꯅꯈꯣꯏ ꯑꯜꯂꯥꯍꯒꯤ ꯅꯕꯤꯒꯤ ꯃꯇꯝꯗ ꯅꯈꯣꯏꯅ ꯈꯪꯖꯤꯟꯒꯗꯕ ꯋꯥꯐꯝꯁꯦ, ꯑꯜꯂꯥꯍꯒꯤ ꯅꯕꯤꯒꯤ ꯃꯇꯝꯗ ꯑꯜꯂꯥꯍꯒꯤ ꯅꯕꯤꯅ ꯒꯦꯍꯨꯗꯁꯨ ꯄꯤꯍꯜꯂꯝꯕꯗꯨ ꯒꯦꯍꯨꯒꯤ ꯃꯃꯜ ꯋꯥꯡꯉꯝꯕꯒꯤꯅꯤ꯫ ꯑꯗꯣ ꯍꯧꯖꯤꯛꯇꯤ ꯒꯦꯍꯨꯒꯤ ꯃꯃꯜꯁꯤ ꯅꯦꯝꯈ꯭ꯔꯦ, ꯈꯖꯨꯔ ꯑꯃꯁꯨꯡ ꯀꯤꯁꯃꯤꯁꯀꯤ ꯃꯃꯜꯅ ꯋꯥꯡꯉꯦ꯫ ꯑꯗꯨꯅ ꯃꯔꯝ ꯑꯣꯏꯔꯒ ꯅꯈꯣꯏ ꯒꯦꯍꯨꯗ ꯅꯈꯣꯏ ꯁꯗꯀꯥꯇꯨꯜ ꯐꯤꯇꯔꯁꯤ ꯄꯥꯔꯒ ꯄꯤꯔꯨꯅꯨ, ꯀꯤꯁꯃꯤꯁ ꯑꯃꯁꯨꯡ ꯈꯖꯨꯔꯗ ꯄꯥꯔꯒ ꯁꯗꯀꯥꯇꯨꯜ ꯐꯤꯇꯔꯁꯤ ꯑꯗꯥ ꯇꯧ ꯍꯥꯏꯅ ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯕꯁ꯭ꯔꯥꯒꯤ ꯃꯤꯑꯣꯏꯁꯤꯡꯗ ꯄꯥꯎꯖꯦꯜ ꯑꯁꯤ ꯈꯪꯍꯜꯂꯝꯃꯤ꯫ ꯑꯗꯨꯅ ꯑꯩꯈꯣꯏꯁꯨ ꯃꯁꯤꯒ ꯋꯥꯈꯜ ꯇꯧꯔꯒ ꯑꯀꯣꯝꯕ ꯊꯤꯗꯕꯤꯗ ꯈꯤꯇꯪ ꯌꯥꯝꯅ ꯄꯤꯊꯣꯛꯈꯤꯕꯗꯨꯅ ꯂꯥꯏꯔꯕꯗꯨꯒꯤ ꯃꯇꯦꯡ ꯑꯣꯏꯒꯅꯤ, ꯂꯥꯏꯔꯕꯗꯨꯒꯤ ꯗꯨꯋꯥ ꯐꯪꯒꯅꯤ, ꯑꯃꯁꯨꯡ ꯑꯜꯂꯥꯍꯒꯤ ꯃꯥꯏꯀꯩꯗꯒꯤ ꯔꯍꯃꯠ ꯕꯔꯀꯠ ꯂꯥꯛꯅꯕ ꯑꯃꯁꯨꯡ ꯑꯩꯒꯤ ꯇꯨꯡꯒꯤ ꯄꯨꯟꯁꯤꯗ ꯑꯀꯣꯝꯕ ꯀꯌꯥ ꯑꯃ ꯂꯥꯛꯅꯕ ꯑꯜꯂꯥꯍ ꯇꯕꯥꯔꯛ ꯇꯥꯂꯥꯅ ꯖꯔꯤꯌꯥ ꯑꯣꯏꯍꯟꯕꯤꯒꯅꯤ꯫ ꯑꯜꯂꯥꯍ ꯇꯕꯥꯔꯛ ꯇꯥꯂꯥ ꯑꯩꯈꯣꯏ ꯈꯨꯗꯤꯡꯃꯛꯄꯨ ꯑꯃꯜ ꯇꯧꯕ ꯉꯝꯕꯒꯤ ꯇꯧꯐꯤꯛ ꯄꯤꯅꯕ ꯑꯣꯏꯁꯅꯨ꯫ وآخر دعوانا الحمد لله رب العالمين.